ꯇꯧꯔꯛꯄ꯭ꯔꯥ? ꯂꯥꯛꯄ꯭ꯔꯥ? ꯘꯟꯇꯤꯗ ꯇꯧꯕ꯭ꯔꯣ? ꯅꯣꯇꯤꯐꯤꯀꯦꯁꯟ꯫ ꯂꯥꯛꯄ꯭ꯔꯥ? ꯌꯥꯏꯌꯦ꯫ ꯉꯁꯤꯗꯤ ꯃꯌꯥꯝ ꯑꯩ ꯁꯟꯗꯦ ꯃꯥꯔꯀꯦꯠ ꯆꯠꯂꯨꯔꯕꯅꯤꯅ ꯂꯩ ꯑꯣꯏꯅ ꯂꯩꯊꯔꯛꯑꯦ꯫ ꯁꯤꯅꯅꯦ ꯁꯅꯥꯔꯩ꯫ ꯁꯤꯁꯦ ꯑꯊꯣꯟꯕ꯭ꯔꯥ ꯊꯣꯟꯗꯕꯤꯔꯣ? ꯑꯊꯣꯟꯕꯗꯤ ꯃꯥꯜꯂꯦ ꯃꯅꯥꯁꯦ꯫ ꯂꯨꯄꯥ 5 5꯫ ꯁꯤ ꯂꯨꯄꯥ 5 5, ꯂꯨꯄꯥ 10ꯔꯣ? ꯀꯥꯎꯔꯦꯅꯦ ꯑꯩꯁꯦ꯫ ꯁꯤꯅ 10꯫ ꯁꯤꯅꯅꯦ, ꯄꯥꯝꯕꯤ ꯀꯌꯥꯅꯣ? ꯃꯉꯥ ꯇꯔꯨꯛ ꯁꯨ ꯃꯥꯜꯂꯦ꯫ ꯑꯃꯃꯝꯗ 10꯫ ꯑꯩꯗꯤ ꯉꯁꯤꯗꯤ ꯍꯤꯟꯖꯥꯡ ꯂꯩꯕꯗꯤ ꯑꯁ ꯂꯩꯒꯤ ꯑꯩꯒꯤ ꯅꯝꯃꯛꯑꯦ, ꯑꯗꯨ ꯀꯣꯟꯅ ꯍꯥꯞꯄꯛꯀꯦ꯫ ꯀꯌꯥꯝ ꯂꯩ ꯌꯣꯟꯒꯦꯗ꯫ ꯁꯤꯅꯅꯦꯀꯣ, ꯂꯨꯄꯥ 5 5 ꯊꯥꯒꯦ ꯇꯧꯏꯅꯦ ꯍꯤꯡꯒꯣꯜ ꯃꯔꯛꯇ꯫ ꯁꯅꯥꯔꯩ ꯊꯥꯕꯁꯦ ꯇꯤꯟ ꯌꯥꯝ ꯇꯥꯕ ꯐꯩ ꯍꯥꯏꯕꯅꯦꯕꯀꯣ꯫ ꯌꯦꯡꯉꯣ, ꯑꯁ꯫ ꯑꯁ, ꯂꯩꯁꯤꯅꯦ ꯍꯥꯏꯔꯛꯀꯦ꯫ ꯁꯤꯗꯅꯦꯀꯣ, ꯂꯨꯄꯥ 5 5 ꯄꯤ, ꯅꯤꯡꯊꯦꯝ꯫ ꯑꯗꯨꯒꯅꯦ, ꯁꯤꯁꯤꯅꯅꯦ, ꯆꯥꯔ ꯌꯥꯝ ꯌꯥꯝꯃꯦ꯫ ꯁꯤꯅ 10 ꯄꯤ꯫ ꯂꯩ ꯑꯣꯏꯅ ꯂꯩꯔ ꯂꯥꯛꯑꯦ ꯑꯩꯗꯤ ꯆꯠꯇꯕ ꯀꯨꯏꯔꯦ, ꯂꯩ ꯌꯥꯝ ꯄꯥꯝꯃꯦ꯫ ꯁꯤꯗ ꯀꯌꯥ, ꯁꯤꯁꯦ ꯀꯩ ꯂꯩ ꯃꯃꯤꯡꯒꯗꯤ ꯈꯪꯗꯦꯀꯣ꯫ ꯀꯩꯅꯣ, ꯀꯌꯥꯅꯣ ꯁꯤ, ꯄꯄꯥ? 100ꯒꯤ꯫ 100ꯒꯤ ꯃꯉꯥ꯫ ꯁꯤꯁꯦ ꯑꯩ ꯈꯣꯡꯒ ꯂꯣꯏ ꯎ ꯇꯥꯔꯦ꯫ ꯐꯖꯗ꯭ꯔꯥ? ꯑꯁ, ꯌꯦꯡꯉꯣ, ꯑꯩ ꯁꯤꯗ ꯅꯠꯇꯦ, ꯂꯩ ꯃꯌꯥꯝꯗꯣ ꯂꯣꯏꯔꯦꯀꯣ꯫ ꯌꯨꯝꯗꯒ ꯂꯩꯕ ꯑꯣꯏꯗꯤ ꯌꯥꯝ ꯂꯩ ꯌꯥꯕ꯫ ꯌꯦꯡꯉꯨ, ꯀ꯭ꯋꯥꯇꯔꯅꯤꯅ ꯊꯥꯐꯝ ꯀꯌꯥ ꯂꯩꯇꯦꯕ, ꯑꯗꯣ ꯑꯩ ꯍꯤꯟꯖꯥꯡ ꯊꯥꯐꯝꯗ꯫ ꯁꯤꯁꯤꯅꯅꯦ, 100ꯒꯤ ꯃꯉꯥ ꯄꯤ ꯅꯤꯡꯊꯦꯝ꯫ ꯑꯗꯒꯤ ꯁꯤꯁꯤꯅꯅꯦ, ꯑꯃꯗ 20 20ꯅꯦ ꯍꯥꯏꯌꯦ꯫ ꯑꯗꯨꯒꯅꯦ, ꯑꯩꯅ 50ꯒꯤ ꯑꯍꯨꯝ ꯇꯧꯍꯟꯕ ꯁꯤꯁꯦ꯫ ꯁꯤꯁꯦ ꯇꯣ꯫ ꯐꯖꯗ꯭ꯔꯥ? ꯁꯤꯁꯦ, ꯑꯁ, ꯁꯤꯁꯦ ꯃꯣꯏꯅ ꯐꯩꯗꯣꯝ ꯑꯣꯏꯅ ꯌꯣꯜꯍꯧꯕꯗ ꯌꯥꯝ ꯐꯖꯩ꯫ ꯑꯥꯎ, ꯂꯣꯏ ꯐꯖꯕꯅꯦ꯫ ꯑꯗꯨꯅꯦ, ꯑꯁ, ꯌꯥꯝ ꯂꯩꯍꯧꯔꯤꯗ ꯂꯩ꯫ ꯑꯩꯅꯦ, ꯑꯗꯒꯤ ꯌꯦꯡꯉꯨ, ꯁꯤꯁꯨ ꯂꯩꯔꯛꯏ ꯔꯣꯁ, 90ꯗ꯫ ꯐꯖꯗ꯭ꯔꯥ? ꯑꯩꯒꯤ ꯔꯣꯁ ꯑꯇꯩꯁꯨ ꯂꯩꯌꯦꯕ, ꯈꯔ ꯁꯤꯈ꯭ꯔꯦ꯫ ꯁꯤꯅꯅꯦꯀꯣ, ꯕꯥꯔꯃꯥꯁꯤꯒ ꯑꯁꯥꯡꯕꯤꯗꯨꯅꯦ ꯍꯥꯏ꯫ ꯀꯌꯥꯅꯣ ꯄꯄꯥ ꯁꯤꯅ? ꯑꯃꯗ? ꯑꯃꯗ ꯂꯨꯄꯥ 20꯫ ꯃꯔꯨꯗꯩ ꯍꯨꯟꯗꯣꯏ ꯁꯔꯨꯛ ꯑꯣꯏꯅ꯫ ꯀꯣꯝꯂꯥꯁꯤꯅꯅꯦ, ꯂꯨꯄꯥ 100ꯒꯤ꯫ ꯌꯥꯕ꯭ꯔꯥ ꯈꯪꯗꯦ, ꯌꯨꯝꯒ ꯃꯥꯟꯅꯕ꯭ꯔꯥ ꯈꯪꯗꯦ꯫ ꯁꯤ ꯚꯨꯇꯥꯟ ꯀꯣꯝꯂꯥꯅꯦ ꯍꯥꯏꯌꯦ꯫ ꯃꯤꯊꯤꯁꯤꯅꯅꯦꯀꯣ, ꯃꯤꯊꯤ ꯚꯤꯖꯤꯇꯦꯕꯜ, ꯑꯩ ꯉꯁꯤ ꯂꯩꯔꯛꯄ ꯃꯌꯥꯝꯁꯦ ꯌꯥꯝ꯫ ꯃꯤꯊꯤꯁꯤꯅ ꯂꯨꯄꯥ 10 10 ꯑꯣꯏ ꯃꯥꯜꯂꯦꯀꯣ ꯄꯄꯥ? 20꯫ ꯁꯤꯁꯨ ꯂꯨꯄꯥ 10 ꯈꯛꯇꯅꯤ ꯌꯦꯡꯉꯣ ꯐꯗꯤꯒꯣꯝꯁꯦ꯫ ꯑꯁ, ꯐꯠꯇ꯭ꯔꯦ ꯌꯦꯡꯉꯣ ꯐꯗꯤꯒꯣꯝ ꯂꯨꯄꯥ 10ꯒꯤ꯫ ꯍꯟꯗꯛꯇꯤ ꯐꯪꯉꯛꯑꯦ꯫ ꯐꯗꯤꯒꯣꯝ ꯍꯧꯖꯤꯛꯀꯥꯟ ꯐꯪꯕ ꯍꯧꯔꯦ ꯁ꯭ꯋꯥꯏꯗ꯫ ꯑꯗꯒꯤ ꯃꯥꯏꯔꯦꯟꯁꯤꯅ ꯂꯨꯄꯥ 50, ꯉꯥꯜꯂꯒ ꯆꯥꯕꯒꯤ ꯑꯣꯏꯒꯦꯅ꯫ ꯐꯖꯕꯅꯦ ꯃꯥꯏꯔꯦꯟꯁꯤꯁꯨ꯫ ꯃꯥꯏꯁꯦ ꯂꯣꯀꯦꯜ, ꯃꯌꯨꯝꯗ ꯄꯥꯟꯖꯕꯅꯦ꯫ ꯕꯣꯔꯣ ꯀꯥꯡꯕꯨꯒꯤ꯫ ꯑꯗꯒꯤꯅꯦ, ꯁꯤꯗ ꯇꯤꯜꯍꯧ꯫ ꯇꯤꯜꯍꯧꯁꯦ ꯂꯨꯄꯥ 20 ꯑꯃꯗ꯫ ꯐꯕ꯭ꯔꯥ ꯈꯪꯗꯦ꯫ ꯁꯤꯅ ꯁꯤꯡꯁꯤꯅꯅꯦ, ꯃꯆꯥ ꯂꯩꯗꯣꯏ ꯁꯔꯨꯛ ꯑꯆꯧꯕ ꯑꯣꯏꯅ ꯂꯩꯔꯕ꯫ ꯈꯨꯏꯖꯤꯜꯂ ꯃꯥꯡꯉꯦꯅ꯫ ꯍꯋꯥꯏ ꯃꯇꯣꯟ ꯍꯧꯖꯤꯛꯀꯤꯗꯣ ꯏꯆꯦ꯫ ꯅꯠꯇꯤꯌꯦ, ꯁꯤ ꯃꯤꯊꯤꯅꯤ, ꯃꯤꯊꯤ꯫ ꯃꯤꯊꯤꯁꯦ ꯌꯥꯝ ꯐꯕꯅꯦ, ꯅꯤꯡꯊꯤ꯫ ꯃꯤꯊꯤ ꯃꯔꯨꯗꯣ ꯑꯗꯨꯅ ꯑꯗꯨꯝ ꯍꯨꯟꯖꯜꯂꯣ, ꯍꯧꯕꯅꯦ꯫ ꯑꯩꯁꯨ ꯊꯥꯗꯤ ꯊꯥꯔꯤ꯫ ꯍꯋꯥꯏ ꯃꯇꯣꯟ ꯅꯠꯇꯦ, ꯃꯤꯊꯤ ꯍꯥꯏꯕꯗꯣ꯫ ꯑꯩꯈꯣꯏꯒꯤ ꯍꯤꯟꯖꯥꯡ ꯊꯣꯡꯕꯗ ꯌꯦꯜꯂꯣꯝ ꯊꯥꯛꯏꯗꯅ, ꯑꯗꯨꯒꯤ ꯃꯅꯥ꯫ ꯍꯛꯆꯥꯡ ꯌꯥꯝ ꯐꯕꯅꯦ ꯁꯤ꯫ ꯁꯤꯁꯤꯅꯅꯦ, ꯁꯒꯣꯜꯍꯋꯥꯏ ꯃꯄꯨꯝ ꯌꯣꯜꯂꯝꯃꯦꯅ ꯑꯩꯅ ꯂꯩꯔꯛꯄ꯫ ꯍꯥꯎꯋꯤꯗꯅꯀꯣ ꯁꯒꯣꯜꯍꯋꯥꯏ ꯃꯄꯨꯝꯁꯦ꯫ ꯁꯤꯅ ꯑꯋꯥ ꯐꯗꯤꯒꯣꯝ꯫ ꯑꯋꯥ ꯐꯗꯤꯒꯣꯝꯁꯦ ꯑꯩ ꯊꯥꯗꯤ ꯊꯥꯔꯤ, ꯁꯨꯛ ꯐꯧ ꯌꯥꯗꯦ꯫ ꯁꯤꯅ ꯈꯥꯃꯦꯟ ꯑꯈꯥꯕꯤ, ꯚꯨꯇꯥꯟꯒꯤ ꯑꯃꯗ ꯂꯨꯄꯥ 10 ꯇꯥꯏꯞꯇ ꯆꯤꯡꯉꯤꯁꯦ꯫ ꯁꯤꯁꯨ ꯚꯨꯇꯥꯟꯒꯤ, ꯑꯗꯒꯤ ꯁꯤꯁꯤꯅꯅꯦ, ꯀꯔꯤꯑꯕ, ꯊꯨꯝꯌꯥꯛꯄꯤꯗꯣ ꯑꯩꯅꯅꯦ, ꯉꯧꯔꯒ ꯁꯤꯒ ꯆꯥꯒꯦꯅ ꯁꯤ ꯂꯩꯔꯛꯑꯦ꯫ ꯑꯁ, ꯉꯥꯒꯤ ꯀꯩꯅꯣ ꯉꯥꯛꯇ ꯌꯣꯟꯕꯁꯨ, ꯁꯤꯅ ꯈꯥꯖꯤꯡ, ꯈꯥꯖꯤꯡ ꯊꯨꯝꯌꯥꯛꯄꯤ꯫ ꯅꯍꯥꯟꯈꯩ ꯃꯥ ꯃꯊꯟ ꯆꯠꯄꯅꯦ, ꯉꯁꯤꯅ ꯑꯩ ꯌꯥꯎꯔꯨꯕ, ꯑꯗꯨꯅ ꯂꯩ ꯉꯥꯛꯇ ꯂꯩꯔ ꯂꯥꯛꯑꯕ꯫ ꯁꯤꯅ ꯍꯋꯥꯏ ꯊ꯭ꯔꯥꯛ, ꯍꯋꯥꯏ ꯊ꯭ꯔꯥꯛꯇꯤ ꯌꯥꯝ ꯊꯣꯛꯎꯗꯦꯀꯣ꯫ ꯄꯄꯥ ꯀꯩꯅꯣ ꯀꯥꯎꯔꯦ꯫ ꯃꯁꯛꯇꯤ ꯐꯖꯕꯅꯤ ꯁꯤ ꯍꯋꯥꯏ ꯊ꯭ꯔꯥꯛ꯫ 100 ꯀꯤꯂꯣ ꯃꯈꯥꯏꯗ꯫ ꯁꯤꯁꯦ ꯑꯩꯈꯣꯏꯒꯤ ꯑꯁꯥꯡꯕꯤ ꯃꯔꯨ ꯌꯥꯝ ꯇꯧꯕꯤꯗꯣ ꯅꯠꯇꯦ, ꯃꯩꯇꯩꯒꯤ ꯑꯗꯨꯃꯥꯏꯅ ꯍꯥꯏꯐꯦꯠ ꯃꯥꯟꯅꯗ꯭ꯔꯥ? ꯁꯤꯅ ꯎ ꯃꯪꯒ꯭ꯔꯥ꯫ ꯎ ꯃꯪꯒ꯭ꯔꯥꯁꯤꯅ ꯀꯌꯥꯅꯣ ꯄꯄꯥ? ꯑꯧ꯫ 30꯫ ꯁꯤꯁꯨ ꯍꯥꯎꯕꯅꯦ꯫ ꯁꯤꯁꯦ ꯇꯟꯒ ꯍꯧ ꯌꯥꯕꯅꯤꯀꯣ, ꯃꯦꯠꯂꯒ꯫ ꯁꯤ ꯈꯥꯃꯦꯟ, ꯑꯗꯒꯤ ꯁꯤ ꯀꯣꯕꯤ ꯈꯔ, ꯑꯗꯩ ꯈꯥꯃꯦꯟ ꯑꯁꯤꯟꯕ ꯃꯃꯜ ꯍꯥꯏꯔ ꯀꯩꯗꯧꯅꯤ ꯅꯠꯇ꯭ꯔꯥ? ꯑꯗꯨꯒ ꯍꯩꯀꯨ ꯑꯆꯧꯕ ꯂꯩꯔꯛꯑꯦ꯫ ꯑꯩꯒꯤ ꯅꯍꯥꯟꯃꯨꯛꯀꯤ ꯍꯩꯀꯨ ꯑꯆꯥꯔꯗꯣ ꯌꯥꯝ ꯍꯥꯎꯕꯅꯤꯀꯣ ꯃꯌꯥꯝ, ꯑꯃꯨꯛ ꯍꯦꯟꯅ ꯍꯥꯎꯔꯕꯅꯦ꯫ ꯍꯣꯏ, ꯑꯍꯥꯎꯕ ꯉꯥꯛꯇ꯫ ꯃꯅꯤꯄꯨꯔꯅꯗꯤ ꯍꯦꯟꯅ ꯍꯥꯎꯋꯦ ꯅꯤꯡꯊꯦꯝ꯫ ꯁꯤꯗꯅ ꯍꯥꯎꯄꯣꯠꯇꯦ꯫ ꯁꯤ ꯍꯋꯥꯏꯁꯦ ꯌꯦꯡꯉꯣ, ꯄꯣꯡ ꯍꯋꯥꯏꯗꯤ ꯅꯠꯇꯦꯕ, ꯑꯗꯨꯒꯅꯦ ꯕꯨꯠ ꯕꯨꯠꯇꯤ ꯀꯧꯋꯦ꯫ ꯍꯥꯏꯗꯤ ꯃꯁꯥꯁꯦ ꯌꯥꯝꯅ ꯐꯦꯠ ꯌꯥꯝ ꯑꯣꯏꯕ ꯍꯥꯏꯇꯥꯔꯦ, ꯃꯅꯨꯡꯁꯦ꯫ ꯃꯥꯒꯤ ꯁ꯭ꯀꯤꯟꯁꯦ ꯌꯥꯝ ꯊꯥꯕ꯫ ꯍꯥꯎꯗꯤ ꯑꯗꯨꯝ ꯍꯥꯎꯋꯦ, ꯀꯥꯡꯁꯣꯏꯁꯨ ꯑꯗꯨꯝ ꯍꯥꯎꯋꯦ꯫ ꯍꯣꯏ, ꯑꯁꯥꯡꯕꯤꯒꯤꯅꯦ, ꯚꯦꯔꯥꯏꯇꯤꯗ ꯀꯥꯂꯦꯟꯒꯤꯅꯤ ꯃꯣꯏ ꯍꯥꯏꯕ, ꯕꯨꯠ ꯕꯨꯠꯇꯤ ꯀꯧꯋꯦ, ꯕꯨꯠ ꯕꯨꯠꯇꯤ꯫ ꯇꯤꯜꯍꯧ ꯂꯩꯔꯦ, ꯁꯤ ꯂꯩꯔꯦ, ꯁꯤ ꯂꯩꯔꯦ, ꯑꯗꯒꯤ ꯁꯤ ꯂꯩꯔꯦ, ꯉꯥ ꯈꯔ ꯂꯩꯔꯦ, ꯆꯤꯛꯀꯟ ꯂꯩꯔꯦ꯫ ꯆꯤꯛꯀꯟꯗꯨꯅꯅꯦ ꯊꯥꯎ ꯌꯥꯎꯗꯕꯤꯗ ꯊꯣꯡꯉꯛꯀꯦ, ꯚꯤꯗꯤꯑꯣ ꯅꯝꯃꯒ ꯌꯥꯝ ꯍꯥꯎꯅ꯫ ꯊꯥꯎ ꯌꯥꯎꯗꯕꯤ ꯆꯤꯛꯀꯟ ꯊꯣꯡꯉꯛꯀꯦꯀꯣ꯫ ꯂꯣꯏꯁꯤꯜꯂꯒꯦ꯫ ꯅꯤꯡꯊꯦꯝ ꯌꯥꯝ ꯀꯃꯦꯟ ꯄꯤꯕꯤꯔꯛꯑꯦ, ꯍꯔꯥꯎꯔꯦ ꯅꯤꯡꯊꯦꯝ꯫ ꯂꯣꯏꯁꯤꯜꯂꯒꯦ꯫ ꯑꯩ ꯂꯩ ꯃꯌꯥꯝꯁꯤꯅꯤ ꯈꯨꯐꯖ ꯇꯧꯔꯤꯁꯦ꯫ ꯑꯩ ꯆꯠꯃꯟꯗꯅ ꯈꯨ ꯅꯥꯔꯕ ꯀꯩꯅꯣꯝ ꯇꯧꯔꯦ꯫ ꯑꯁ, ꯌꯥꯝ ꯆꯥꯎꯕꯒꯤ꯫ ꯑꯁ, ꯐꯖꯩ꯫ ꯉꯁꯥꯏ ꯄꯨꯂꯞ ꯊꯥꯗꯣꯏꯅꯦ ꯑꯩꯅ ꯇꯧꯗꯣꯏꯁꯦ꯫ ꯂꯩꯁꯤꯅꯦ ꯑꯩ ꯉꯥꯎꯔꯤꯁꯦ꯫ ꯁꯅꯥꯔꯩ ꯃꯌꯥꯝꯁꯤꯅ ꯀꯔꯝ ꯀꯥꯟꯗ ꯆꯥꯎꯈꯠꯂꯛꯇꯣꯏꯅꯣ ꯈꯪꯗꯦ꯫ ꯃꯅꯤꯄꯨꯔꯗꯗꯤꯀꯣ ꯁꯅꯥꯔꯩꯁꯦ ꯍꯧꯖꯤꯛ ꯂꯣꯏ ꯁꯥꯠꯂꯕꯅꯦꯕ, ꯑꯩꯈꯣꯏꯗꯗꯤ ꯌꯥꯝ ꯊꯦꯡꯉꯦ꯫ ꯑꯁ, ꯌꯥꯝ ꯐꯖꯔꯦ, ꯌꯥꯝ ꯐꯖꯔꯦ꯫ ꯂꯩ ꯃꯌꯥꯝꯒꯤ ꯔꯤꯜꯁꯨ ꯅꯝꯃꯛꯄꯅꯦ ꯑꯩꯅ꯫ ꯁꯤꯈꯩꯅꯤ ꯅꯝꯃꯛꯏꯁꯦ꯫ Thank you, bye. ꯌꯦꯡꯕꯤꯕꯒꯤ꯫ ꯍꯣꯏ, ꯅꯤꯡꯊꯦꯝ, ꯕꯥꯏ ꯕꯥꯏ꯫